ꯁꯤꯅꯤ ꯃꯌꯥꯝ, ꯑꯣꯐꯤꯁꯇꯩ ꯋꯥꯅ ꯍꯜꯂꯛꯄꯒꯤ ꯃꯁꯛꯁꯦ ꯌꯦꯡꯉꯨ꯫ ꯁꯨꯃꯥꯏꯅ ꯁꯤꯠꯇꯤ ꯐꯪꯉꯦ ꯑꯦꯠꯂꯤꯁ꯫ ꯑꯗꯨ ꯂꯣꯏꯔꯒ ꯁꯤꯗꯒꯤ ꯕꯁꯇ ꯂꯥꯛꯏꯅꯦ ꯑꯩꯈꯣꯏ, ꯁꯤꯇꯤ ꯕꯁꯇꯅꯤ ꯁꯤꯁꯦ, ꯍꯪꯒꯠ ꯍꯟꯗꯥ ꯆꯠꯂꯤꯅꯤ꯫ ꯁꯤ ꯍꯜꯂꯒ ꯀꯩꯅꯣꯝꯈꯛ ꯆꯥꯗꯣꯏꯅꯤ ꯌꯨꯝꯗ꯫ ꯌꯦꯡꯉꯨꯁꯦ ꯍꯧꯔꯤꯁꯦ꯫ ꯑꯣꯜꯔꯦꯗꯤ ꯀꯩꯅꯣ ꯇꯧꯅ ꯄꯦꯀꯦꯠꯇꯗꯤ ꯌꯣꯟꯕ ꯄꯣꯠꯅꯤ, ꯑꯩꯈꯣꯏꯅ ꯌꯨꯝꯗ ꯄꯨꯔꯛꯑꯒ ꯁꯨꯝ ꯍꯧꯕꯒꯤ ꯋꯥꯅꯦꯕ ꯁꯤꯁꯦ꯫ ꯁ꯭ꯃꯥꯏꯂꯤ ꯌꯦꯛꯄꯗꯨꯅꯤ꯫ ꯃꯌꯥꯝꯁꯨ ꯈꯔꯗꯤ ꯈꯪꯅꯔꯝꯒꯅꯤ꯫ ꯑꯩꯅ ꯐꯖꯕꯗꯨꯒ ꯁꯨꯝ ꯀꯩꯅꯣ ꯇꯧꯔꯤꯅꯤ, ꯃꯌꯥꯝꯗ ꯁꯨꯝ ꯁꯤꯌꯔ ꯇꯧꯅꯤꯡꯉꯤꯅꯤ꯫ ꯌꯦꯡꯉꯨꯁꯦ ꯁꯨꯝ ꯌꯦꯡꯕꯗꯁꯨ ꯁ꯭ꯃꯥꯏꯂꯤ ꯑꯣꯏꯔꯦ, ꯐꯖꯔꯦ, ꯆꯥꯕꯗꯁꯨ ꯁꯨꯝ ꯍꯥꯎꯔꯅꯤ꯫ ꯑꯗꯨꯅꯤꯁꯦ, ꯐꯖꯗ꯭ꯔꯥ ꯁꯤꯁꯦ ꯌꯦꯡꯉꯨꯁꯦ꯫ ꯑꯗꯨꯅꯤ ꯁꯨꯃꯥꯏꯅ ꯊꯝꯃꯒ ꯁꯤ ꯁꯨꯝ ꯍꯧꯖꯤꯛꯀꯤ ꯑꯩꯈꯣꯏ ꯆꯥꯒ ꯁꯨꯝ ꯊꯛꯑꯅꯤ꯫ ꯁꯦ ꯃꯁꯛꯁꯦ ꯐꯖꯕꯅꯤ ꯁꯨꯃꯥꯏꯁꯦ, ꯌꯦꯡꯕ ꯁꯨꯝ ꯅꯨꯡꯉꯥꯏꯕꯗꯨꯒ ꯑꯩꯅ ꯁꯨꯝ ꯚꯤꯗꯤꯑꯣ ꯑꯃ ꯁꯦꯝꯃꯒꯦꯅ ꯁꯨꯝ ꯁꯦꯝꯖꯤꯜꯂꯛꯄꯅꯤ ꯃꯌꯥꯝ꯫ ꯌꯦꯡꯃꯤꯟꯅꯁꯤ꯫ ꯑꯗꯩ ꯀꯩꯅꯣꯝ ꯁꯤꯌꯔ ꯇꯧꯔꯛꯀꯦ꯫ ꯁꯤꯁꯦ ꯌꯦꯡꯉꯨꯁꯦ, ꯑꯁꯤꯁꯦ ꯂꯩ ꯑꯃ ꯁꯥꯠꯂꯦꯕ, ꯁꯤꯁꯦ ꯖꯁꯃꯤꯟ ꯀꯧꯔꯤ꯫ ꯍꯥꯏꯗꯤ ꯁꯤ ꯑꯩꯈꯣꯏꯒꯤ ꯃꯤꯇꯩ ꯃꯔꯣꯟꯗ ꯃꯥꯂꯇꯤ ꯂꯩ ꯀꯧꯔꯤ꯫ ꯁꯤꯁꯦ ꯁꯤꯒ ꯁꯥꯠꯂꯦ꯫ ꯑꯩꯅ ꯁꯤꯁꯦ ꯀꯃꯥꯏꯅ ꯊꯥꯏꯅꯣ ꯈꯪꯉꯕ? ꯁꯤꯁꯦ ꯌꯦꯡꯉꯨ, ꯑꯩꯈꯣꯏꯒꯤ ꯕꯤꯁꯀꯤꯠꯀꯤ ꯀꯩꯅꯣ ꯂꯩꯇ꯭ꯔꯅꯦ, ꯄꯦꯀꯦꯠ ꯃꯅꯨꯡꯗ ꯌꯥꯎꯔꯝꯕꯗꯣ, ꯑꯁꯤꯒꯨꯝꯕ ꯑꯁꯤꯒꯅꯦ꯫ ꯁꯤ ꯄ꯭ꯂꯥꯁꯇꯤꯛꯁꯦ ꯂꯪꯁꯤꯕ ꯄꯥꯝꯃꯨꯔꯦ, ꯐꯖꯔꯦꯅ ꯅꯥꯝꯃꯗ ꯌꯦꯅꯝ ꯊꯥꯔꯝꯕ, ꯁꯣꯝꯗ ꯂꯩꯕꯥꯛꯁꯦ ꯌꯥꯎꯍꯟꯗ꯭ꯔꯒ, ꯂꯩꯕꯥꯛꯇꯣ ꯂꯩꯇꯕꯅꯤꯅ ꯑꯩꯅ ꯁꯤꯒ ꯁꯨꯝ, ꯁꯤꯅ ꯌꯦꯅꯝꯗꯨꯅꯤ, ꯅꯥꯀꯨꯞꯄꯤ ꯍꯥꯏꯇꯥꯔꯦ꯫ ꯑꯗ ꯁꯤꯅ ꯂꯩꯗꯣ, ꯑꯣ, ꯉꯁꯤꯗꯤ ꯁꯥꯠꯂꯦꯕ, ꯁꯤꯒ ꯊꯥꯔꯒ ꯂꯩꯁꯦ ꯁꯥꯠꯂꯦ꯫ ꯑꯗꯨꯅ ꯑꯩꯅ ꯃꯌꯥꯝꯗ ꯁꯤꯌꯔ ꯇꯧꯔꯛꯏꯅꯤꯁꯦ꯫ ꯐꯖꯗ꯭ꯔꯥ ꯌꯦꯡꯉꯨꯁꯦ ꯂꯩꯁꯦ꯫ ꯏꯁ, ꯅꯨꯡꯁꯤꯠꯁꯨ ꯁꯤꯠꯂꯤꯌꯦ꯫ ꯑꯗꯨ ꯃꯅꯝ ꯅꯨꯡꯁꯤꯕ ꯂꯩꯗꯨꯅꯤ ꯁꯤꯁꯦ, ꯃꯥꯂꯇꯤ ꯂꯩ ꯃꯅꯝ ꯅꯨꯡꯁꯤꯕꯤꯗꯨꯅꯤ꯫ ꯁꯤꯒ ꯑꯩꯒꯤ ꯀꯩꯅꯣꯁꯤꯁꯦ ꯑꯃꯨꯛ ꯂꯩ ꯊꯥꯅꯕ ꯄꯣꯠ ꯍꯥꯏꯇꯥꯔꯦ, ꯒꯝꯂꯥ ꯍꯥꯏꯇꯥꯔꯦ ꯁꯤꯁꯦ ꯌꯦꯡꯉꯨ꯫ ꯚꯦꯁ, ꯐꯖꯗ꯭ꯔꯥ ꯌꯦꯡꯉꯨ꯫ ꯂꯩꯁꯨ ꯁꯥꯠꯂꯦꯁꯦ ꯑꯗꯨꯒ꯫ ꯁꯤ ꯀꯩ ꯃꯃꯤꯡ ꯀꯧꯔꯤ ꯍꯥꯏꯕ? ꯃꯥꯜꯂꯣꯏ ꯅꯠꯇꯦ꯫ ꯃꯥꯜꯂꯣꯏꯁꯨ ꯁꯦ, ꯃꯥꯜꯂꯦ꯫ ꯑꯩꯈꯣꯏ ꯒꯨꯍꯥꯇꯤꯗ ꯍꯩꯅꯧꯅꯦ ꯃꯈꯨꯠꯅ ꯍꯦꯛꯄ ꯉꯝꯃꯦ꯫ ꯑꯗꯨ ꯃꯈꯥꯗꯩ ꯄꯥꯜꯂꯦꯁꯦ꯫ ꯁ꯭ꯋꯥꯏ ꯌꯦꯡꯍꯟꯕꯅ ꯐꯩ꯫ ꯃꯌꯥꯡꯕ ꯆꯥꯔꯥ ꯖꯃꯟ ꯃꯊꯛꯇ ꯂꯧꯊꯣꯛꯄ ꯊꯥꯕ꯫ ꯑꯣ, ꯃꯌꯥꯡ ꯃꯆꯥ꯫ ꯑꯗꯣ ꯍꯩꯅꯧ ꯀꯌꯥꯝ ꯐꯖꯅ ꯄꯥꯜꯂꯤ ꯌꯦꯡꯉꯨꯁꯦ ꯃꯌꯥꯝ꯫ ꯁꯥꯡꯉꯦ ꯍꯩꯅꯧꯁꯦ꯫ ꯁꯤ ꯃꯨꯟꯗꯣꯏ ꯇꯧꯔꯦ, ꯀꯦꯟꯗꯣꯏꯔꯥ ꯈꯪꯗꯦ꯫ ꯈꯪꯗꯦ, ꯃꯨꯜꯂꯛꯄꯁꯨ ꯉꯥꯡꯉ ꯃꯨꯟꯕ ꯃꯥꯜꯂꯦ꯫ ꯁꯤ ꯍꯤꯡꯒꯣꯜꯁꯦ ꯑꯩꯅ ꯐꯖꯃꯟꯅ ꯇꯧꯔꯤꯅꯦ ꯁꯤ꯫ ꯑꯁꯤꯁꯨ ꯁꯤ ꯍꯩꯅꯧꯁꯦ ꯈꯨꯍꯥꯎ ꯑꯃ꯫ ꯄꯥꯟꯗ ꯃꯥꯜꯂꯦ ꯁꯤꯗꯤꯀꯣ꯫ ꯄꯥꯜꯂꯝꯃꯤ, ꯃꯥꯅ ꯃꯁꯥ ꯀꯛꯊꯠꯈꯤꯕꯗꯒꯤ ꯇꯧꯔꯤꯅꯦ꯫ ꯃꯁꯥ ꯀꯛꯊꯠꯂꯒ ꯃꯤ ꯑꯣꯏꯅꯩ ꯍꯥꯏꯔꯒ꯫ ꯑꯗꯣ ꯁꯤꯁꯦ ꯌꯦꯡꯉꯨ꯫ ꯍꯟꯗꯛ ꯆꯍꯤꯗꯤ ꯑꯣꯏꯗ꯭ꯔꯦ, ꯃꯊꯪ ꯆꯍꯤꯗꯗꯤ ꯑꯣꯏꯔꯅꯤ꯫ ꯁꯤ ꯌꯦꯡꯉꯨꯁꯤ, ꯀꯌꯥꯝ ꯐꯖꯩ, ꯀꯌꯥꯝꯅ ꯑꯃ, ꯑꯅꯤ, ꯑꯍꯨꯝ, ꯃꯔꯤ, ꯃꯉꯥ, ꯇꯔꯨꯛꯈꯛ꯫ ꯐꯖꯩꯌꯦ꯫ ꯁꯨꯛ ꯀꯨꯏ ꯁꯨꯃꯥꯏꯅ ꯂꯩ꯫ ꯑꯁꯤ ꯃꯦꯟ ꯒꯨꯋꯥꯍꯥꯇꯤꯗꯅꯤ ꯂꯩꯔꯤꯁꯦ꯫ ꯍꯤꯡꯒꯣꯜ ꯀꯌꯥꯝ ꯐꯖꯩꯁꯦ꯫ ꯌꯦꯡꯉꯨꯅꯦ꯫ ꯌꯥꯝ ꯐꯖꯩꯅꯦ, ꯌꯥꯝ ꯐꯖꯩ꯫ ꯁꯤꯗꯤ ꯃꯥ ꯇꯤꯟ ꯆꯥꯗꯣꯏ ꯇꯧꯔ ꯃꯥꯜꯂꯦ ꯁꯤꯁꯦ꯫ ꯑꯁꯤ ꯃꯥꯏ ꯅꯠꯇꯦ, ꯀꯛꯆꯦꯡ ꯆꯥꯕꯒꯤ ꯇꯧꯔꯤꯅꯦ꯫ ꯑꯉꯧ ꯑꯉꯧ ꯊꯨꯡꯉꯦ꯫ ꯀꯛꯆꯦꯡ꯫ ꯂꯦꯕꯨ ꯃꯅꯝꯁꯨ ꯅꯝꯃꯤ꯫ ꯑꯣꯏꯔꯝꯒꯅꯤ ꯁꯦ, ꯍꯥꯏꯕ꯫ ꯑꯣ, ꯂꯦꯕꯨꯒꯤ ꯁꯨꯃꯥꯏꯅ ꯑꯣꯏꯅꯗꯦ? ꯑꯍꯥ, ꯂꯦꯕꯨꯒꯤꯗꯤ ꯑꯗꯨ ꯀꯣꯔꯣꯛ ꯀꯣꯏꯁꯨꯗ꯭ꯔꯥ? ꯑꯣ, ꯁꯣꯝꯗꯩꯁꯤꯅ ꯃꯌꯥꯝ ꯈꯪꯉꯨꯁꯦ꯫ ꯂꯦꯕꯨ ꯃꯅꯥ ꯑꯣꯏꯔꯗꯤ ꯁꯨꯃꯥꯏꯅ ꯑꯣꯏꯅꯗꯦ꯫ ꯁꯦ ꯅꯣꯕꯥꯞ ꯆꯝꯄ꯭ꯔꯥ꯫ ꯅꯣꯏ ꯀꯣꯝꯂꯥꯒꯨꯝꯕ ꯑꯗꯨꯃꯥꯏꯅ ꯀꯣꯝꯂꯥꯒꯨꯝꯕ ꯑꯣꯏꯅꯤ꯫ ꯑꯩꯒꯤ ꯀꯣꯝꯂꯥ ꯄꯥꯝꯕꯤ ꯑꯅꯤ ꯍꯧꯔꯦ꯫ ꯒꯥꯔꯣꯁꯤ꯫ ꯑꯁꯤꯁꯤꯗꯤ ꯂꯦꯕꯨ, ꯁꯤ ꯂꯦꯕꯨ ꯍꯥꯏꯁꯤꯅ ꯀꯣꯔꯣꯛ ꯀꯣꯏꯁꯨꯕꯁꯦ꯫ ꯑꯣ, ꯂꯦꯕꯨ꯫ ꯁꯨꯃꯥꯏꯅ ꯌꯥꯎꯗꯕ, ꯃꯆꯥ ꯑꯃ ꯄꯤꯁꯛ ꯑꯃ ꯌꯥꯎꯗꯕ꯫ ꯃꯥꯅꯦ, ꯌꯥꯝ ꯈꯪꯉꯤꯅꯦ꯫ ꯃꯅꯝꯁꯨ ꯃꯥꯟꯅꯗꯕꯅꯤ, ꯈꯤꯇꯪ ꯈꯦꯠꯅꯕꯅꯤ꯫ ꯑꯗꯨꯅ ꯖꯥꯛꯏꯀꯣ ꯉꯁꯥꯏꯒꯤꯗꯨꯅ꯫ ꯁꯤꯁꯦ꯫ ꯃꯅꯝꯗꯣ ꯈꯪꯗꯦ꯫ ꯃꯁꯤ ꯅꯨꯡꯁꯤ ꯂꯦꯕꯨ ꯅꯝꯃꯦꯕ꯫ ꯃꯅꯝꯁꯦ ꯃꯥꯟꯅꯗꯦ ꯁꯤꯗ꯫ ꯑꯩꯒꯤ ꯃꯈꯅꯥꯎꯁꯦ ꯌꯥꯗ꯭ꯔꯦ, ꯕꯣꯍꯤꯔꯦ ꯉꯔꯥꯡ ꯗꯣꯏ ꯆꯥꯁꯤꯜꯂꯨꯅ꯫ ꯑꯁ, ꯌꯥꯝ ꯐꯖꯩꯌꯦ꯫ ꯑꯁꯤꯅ ꯀꯩ ꯍꯥꯏꯕ? ꯑꯂꯣꯟ, ꯑꯦꯚꯣꯀꯦꯗꯣ꯫ ꯅꯠꯇꯦ, ꯑꯦꯚꯣꯀꯥꯗꯣ ꯅꯠꯇꯦ꯫ ꯑꯩ ꯑꯦꯚꯣꯀꯦꯗꯣ ꯍꯥꯏꯅꯤ꯫ ꯀꯩꯅꯣ ꯍꯥꯏꯗꯥꯏ ꯃꯣꯏꯗꯣ? ꯑꯁꯤ ꯀꯔꯤ? ꯎꯅ ꯁꯥꯕꯗꯣ? ꯑꯃꯅꯤꯁꯦ ꯑꯦꯚꯣꯀꯥꯗꯣ ꯄꯥꯝꯕꯤꯅꯤ꯫ ꯑꯁꯤ ꯀꯌꯥꯝ ꯀꯨꯏꯗ꯭ꯔꯤ ꯃꯥꯜꯂꯦ ꯁꯤꯁꯦ꯫ ꯀꯨꯏꯗ꯭ꯔꯤ꯫ ꯀꯨꯏꯗ꯭ꯔꯤ꯫ ꯑꯁꯤ ꯐꯣꯜꯁꯦ ꯆꯝꯃꯒ ꯒ꯭ꯔꯤꯟ ꯑꯣꯏꯁꯦ꯫ ꯁꯦ ꯐꯖꯗ꯭ꯔꯦ ꯌꯦꯡꯉꯨ꯫ ꯁꯤ ꯆꯐꯣꯟ ꯄꯥꯝꯕꯤꯅꯤ꯫ ꯑꯁꯤꯅ ꯖꯣꯜꯐꯥꯏ ꯆꯣꯔꯐꯣꯟ ꯄꯥꯝꯕꯤ ꯍꯥꯏꯗꯣ ꯑꯣꯂꯤꯚ꯫ ꯁꯤ ꯂꯩꯍꯥꯎ ꯄꯥꯝꯕꯤ ꯌꯥꯔꯦ ꯑꯗꯣ꯫ ꯀꯥꯏ ꯂꯩꯍꯥꯎꯁꯨ ꯂꯩꯕ꯭ꯔꯣ? ꯑꯌꯥ, ꯂꯩꯍꯥꯎ ꯁꯥꯠꯂꯤꯅꯦ꯫ ꯁꯤꯗꯤ ꯕꯣꯁꯣꯔꯤꯌꯥ ꯑꯣꯜꯂꯕꯅꯤ꯫ ꯁꯨꯝ ꯆꯍꯤ ꯆꯨꯞꯄ ꯑꯗꯨꯝ ꯁꯥꯠꯂꯦ꯫ ꯑꯩ ꯄꯥ꯫ ꯁꯤ ꯌꯥꯝ ꯆꯍꯤ ꯐꯩ꯫ ꯃꯇꯝꯗ ꯂꯩꯍꯥꯎ ꯀꯠꯄ ꯐꯩ ꯍꯥꯏ꯫ ꯑꯣ꯫ ꯁꯤ ꯂꯩꯍꯥꯎꯁꯤꯅꯦ꯫ ꯀꯩ ꯍꯥꯏꯇꯥꯔꯦ, ꯆꯍꯤ ꯆꯨꯞꯄ ꯔꯥꯎꯟ ꯗ ꯏꯌꯔ ꯁꯥꯠꯄ ꯂꯩꯍꯥꯎꯅꯤ, ꯍꯧꯖꯤꯛꯁꯨ ꯁꯥꯠꯂꯤ꯫ ꯁꯤꯅ ꯃꯍꯥꯗꯦꯕ ꯃꯟꯗꯤꯔ ꯁꯤꯁꯦ꯫ ꯉꯥꯏꯈꯣ, ꯑꯩꯁꯦ ꯀꯩꯅꯣꯁꯨ ꯖꯣꯖꯦꯟ ꯌꯦꯡꯁꯦ ꯃꯌꯥꯝ꯫ ꯃꯥ ꯄꯨꯗꯤꯅꯥꯁꯨ ꯄꯥꯛꯑꯦꯅꯦ꯫ ꯏꯁꯤꯡꯗꯤ ꯋꯥꯏ ꯍꯥꯏꯔꯒ ꯄꯣꯠꯇꯤ ꯐꯖꯅ ꯏꯁꯤꯡ ꯐꯪꯉꯦꯅꯦ꯫ ꯑꯁꯤꯅ ꯅꯄꯥꯛꯄꯤ꯫ ꯐꯖꯩꯅꯦ ꯌꯦꯡꯉꯣ꯫ ꯁꯤ ꯆꯦꯒꯨꯞꯁꯦ ꯑꯆꯧꯕ ꯖꯥꯠꯂꯣ? ꯁꯤ ꯃꯈꯣꯡꯁꯦ ꯍꯋꯥꯏꯗ ꯑꯆꯧꯕ ꯍꯥꯞꯄ ꯖꯥꯠꯅꯤ꯫ ꯁꯦ ꯆꯥꯎꯔꯁꯨꯅꯦ ꯈꯪꯕ? ꯍꯥꯏꯗꯤ ꯑꯩꯈꯣꯏꯒꯤ ꯀꯩꯅꯣ, ꯑꯩꯈꯣꯏꯒꯤ ꯀꯩ ꯍꯥꯏꯒꯅꯤ, ꯀꯟꯁꯟꯕ ꯍꯥꯏꯕ ꯂꯩꯗꯅ? ꯑꯗꯨ ꯇꯧꯗꯦ꯫ ꯑꯣꯏꯗꯦꯕ꯫ ꯆꯥꯎꯔꯁꯨꯅꯦ ꯊꯣꯠꯂꯤ꯫ ꯏꯔꯣꯟꯕ ꯆꯥꯕ ꯌꯥꯏ꯫ ꯑꯣ, ꯃꯥꯏ ꯃꯈꯣꯡꯁꯦ ꯊꯣꯠꯂꯤꯀꯣ? ꯑꯗꯨ ꯅꯄꯥꯛꯄꯤꯁꯦ ꯁꯤ ꯃꯅꯨꯡꯗꯁꯨ ꯍꯧꯔꯤ꯫ ꯅꯄꯥꯛꯄꯤꯁꯦ ꯄꯔꯦꯡ ꯁꯥꯅ 13 ꯈꯔ ꯀꯩꯅꯣ ꯊꯥꯕꯅꯦꯕ꯫ ꯑꯣ, ꯍꯧ ꯌꯥꯝꯃꯤꯅꯦ꯫ ꯁꯤ ꯈꯥꯃꯦꯟ ꯐꯨꯛꯇꯠꯄꯗ ꯂꯣꯏꯔꯕꯅꯤꯅ꯫ ꯑꯩꯁꯨ ꯈꯥꯃꯦꯟꯁꯤ꯫ ꯍꯪꯒꯥꯝꯁꯨ ꯄꯥꯜꯂꯤꯅꯦ, ꯍꯧꯔꯤꯅꯦ꯫ ꯑꯦ, ꯃꯔꯨ ꯇꯥꯈꯤꯕꯒꯤ ꯑꯗꯨ ꯁꯤꯒꯁꯦ ꯄꯪꯍꯧꯗ ꯍꯧꯋꯤꯕꯣ꯫ ꯑꯗꯨ ꯄꯟꯖꯥꯕꯤ ꯄꯥꯂꯦꯡ ꯀꯧꯔꯤ꯫ ꯁꯤ ꯀꯌꯥ ꯁꯣꯝꯗ ꯃꯔꯨ ꯇꯥꯕ ꯐꯨꯛꯇꯠꯄꯗ ꯂꯣꯏꯔꯦ꯫ ꯁꯤ ꯑꯅꯥꯝ ꯅꯠꯇ꯭ꯔꯣ ꯁꯦ? ꯑꯅꯥꯝ ꯃꯆꯨ ꯑꯣꯏꯒꯟꯗꯦ꯫ ꯁꯤ ꯃꯌꯥꯝ ꯈꯣꯡꯗ꯭ꯔꯨꯝꯁꯦ ꯃꯆꯥ ꯃꯆꯥ ꯄꯥꯟꯈꯠꯂꯤ꯫ ꯁꯤꯗꯤ ꯑꯣꯏꯗ꯭ꯔꯤ꯫ ꯑꯁ, ꯈ꯭ꯋꯥꯏ ꯆꯥꯏꯔꯕꯅꯤ, ꯁꯤꯕꯨꯗ ꯑꯣꯏꯗꯦ꯫ ꯃꯊꯟꯇ ꯑꯗꯨꯝ꯫ ꯁꯦ ꯍꯩꯅꯧ ꯌꯦꯡꯁꯤ ꯌꯥꯝ ꯅꯨꯡꯉꯥꯏꯔꯦ꯫ ꯃꯥꯏꯔꯦꯟ ꯄꯥꯝꯕꯤꯗꯣ ꯀꯥꯈꯠꯂꯛꯏꯗꯣ꯫ ꯃꯥꯏꯔꯦꯟꯁꯨ ꯀꯥꯈꯠꯂꯦ ꯁꯤꯒ꯫ ꯑꯁꯤꯅ ꯆꯔꯐꯣꯟ ꯄꯥꯝꯕꯤꯁꯨ ꯂꯩꯔꯦ, ꯂꯣꯏ ꯁꯨꯔꯦ ꯃꯥꯏꯁꯦ꯫ ꯅꯨꯡꯉꯥꯏꯔꯦ꯫ ꯁꯦ ꯈꯥꯃꯦꯟ ꯑꯣꯏꯗꯤ ꯑꯣꯏꯔꯦ, ꯈꯥꯃꯦꯟ ꯄꯥꯜꯂꯦ꯫ ꯅꯪ ꯆꯦꯡꯀꯨꯞꯁꯤ ꯌꯥꯝ ꯃꯔꯥꯡ ꯀꯥꯏꯅꯦ꯫ ꯃꯔꯨ ꯊꯥꯖꯤꯜꯂꯤꯅꯦ, ꯆꯥꯏꯁꯜꯂꯤꯅꯦ꯫ ꯐꯨꯛꯇꯠꯂ ꯐꯨꯛꯇꯠꯂ ꯆꯥꯈ꯭ꯔꯦ꯫ ꯖꯦꯅꯝꯁꯦ ꯁꯨꯃꯥꯏꯅ ꯑꯃꯨꯛꯇ ꯍꯦꯛꯇꯣꯛ ꯂꯣꯏꯔꯒ ꯅꯧꯅ ꯆꯣꯡꯈꯠꯂꯛꯄꯁꯦ ꯆꯞ ꯃꯥꯟꯅ ꯐꯖꯩꯀꯣ꯫ ꯁꯤꯗꯤ ꯑꯁ, ꯅꯪꯗꯤ ꯆꯥꯕꯤꯗ꯭ꯔ ꯃꯥꯜꯂꯦ, ꯌꯥꯝ ꯁꯖꯥꯏꯅ ꯂꯩꯔꯦ꯫ ꯆꯥꯏꯌꯦ꯫ ꯆꯥꯕ꯭ꯔꯣ? ꯆꯥꯕꯗ ꯍꯥꯏꯗꯤ ꯃꯔꯛ ꯃꯔꯛꯇꯅꯦ ꯑꯗꯨꯝ꯫ ꯍꯥꯏꯗꯤ ꯄꯣꯠꯇꯣ ꯌꯥꯝꯅ ꯊꯥꯕ ꯀꯨꯏꯗ꯭ꯔꯦꯕ ꯁꯤꯁꯦ꯫ ꯁꯤꯁꯦ ꯅꯧꯔꯤ꯫ ꯐꯖꯔꯤ꯫ ꯊꯥꯕ ꯀꯨꯏꯗꯕꯒꯤꯅꯦ꯫ ꯀꯌꯥ ꯌꯥꯝꯃꯤ꯫ ꯃꯃꯥꯅ ꯁꯟꯊꯤ ꯂꯩꯔꯒ ꯍꯥꯞꯄꯤꯅꯦ꯫ ꯁꯤꯅ ꯁꯧꯒ꯭ꯔꯤ꯫ ꯀꯥꯔꯣꯟ ꯑꯈꯥꯕꯤ ꯀꯩꯀꯥ꯫ ꯁꯤ ꯀꯥꯂꯟꯗ꯭ꯔꯤ꯫ ꯑꯁꯤꯅ ꯂꯩ ꯑꯉꯧꯕ꯫ ꯐꯥꯏꯚ ꯁ꯭ꯇꯥꯔ ꯍꯣꯇꯦꯜꯗꯣ꯫ ꯑꯁꯤꯅ ꯐꯥꯏꯚ ꯁ꯭ꯇꯥꯔ ꯍꯣꯇꯦꯜ꯫ ꯁꯥꯔꯤꯗꯣ꯫ ꯁꯥ ꯂꯩꯔꯦ꯫ ꯀꯃꯥꯏꯅ ꯇꯧꯒꯦ? ꯃꯥꯅ ꯑꯃꯨꯛ ꯂꯧꯔꯦ, ꯑꯃꯅ ꯑꯃꯨꯛ ꯂꯧꯔꯦ꯫